ꯁꯦꯟꯁꯤꯇꯥꯏꯖꯦꯁꯟ ꯄ꯭ꯔꯣꯒ꯭ꯔꯥꯝꯒꯤ ꯃꯅꯨꯡ ꯆꯟꯅ Basic Cardiac Life Support Training ꯔꯤꯝꯁꯇ ꯄꯥꯡꯊꯣꯛꯈ꯭ꯔꯦ꯫ ꯔꯤꯝꯁꯀꯤ ꯖꯨꯕꯤꯂꯤ ꯍꯣꯜꯗ ꯗꯤꯄꯥꯔꯠꯃꯦꯟꯠ ꯑꯣꯐ ꯑꯦꯅꯦꯁꯊꯦꯁꯤꯌꯣꯂꯣꯖꯤꯅ ꯀꯣꯗ ꯕ꯭ꯂꯨ ꯀꯃꯤꯇꯤ ꯔꯤꯝꯁꯀ ꯈꯨꯠꯁꯝꯅꯗꯨꯅ ꯄꯥꯡꯊꯣꯛꯈꯤꯕ ꯊꯧꯔꯝ ꯑꯗꯨꯗ ꯄ꯭ꯔꯣꯐꯦꯁꯔ ꯑꯦꯟ ꯁꯟꯖꯤꯕ ꯁꯤꯡ, ꯃꯦꯗꯤꯀꯦꯜ ꯁꯨꯄꯔꯤꯟꯇꯦꯟꯗꯦꯟꯠ ꯔꯤꯝꯁ, Doctor Gojendra Rajkumar, Professor and Head, Department of Anesthesiology, RIMS ꯑꯃꯗꯤ ꯄ꯭ꯔꯣꯐꯦꯁꯔ ꯑꯦꯟ ꯁꯟꯖꯤꯕ ꯁꯤꯡ ꯁꯔꯨꯛ ꯌꯥꯈꯤ꯫ ꯊꯧꯔꯝ ꯑꯗꯨꯒ ꯃꯔꯤ ꯂꯩꯅꯅ ꯄ꯭ꯔꯣꯐꯦꯁꯔ ꯁꯟꯖꯤꯕꯅ ꯐꯣꯡꯗꯣꯛꯈꯤꯕꯗ, ꯍꯣꯁꯄꯤꯇꯥꯜ ꯁ꯭ꯇꯥꯐ ꯃꯦꯝꯕꯔꯁꯤꯡꯅ ꯀꯅꯥꯒꯨꯝꯕ ꯑꯃ ꯀꯥꯔꯗꯤꯌꯦꯛ ꯑꯦꯔꯦꯁ ꯇꯧꯗꯨꯅ ꯄꯨꯔꯛꯄ ꯃꯇꯝꯗ ꯏꯃꯥꯔꯖꯦꯟꯁꯤꯒꯤ ꯑꯣꯏꯅ ꯀꯣꯗ ꯕ꯭ꯂꯨ ꯇꯤꯝ ꯂꯥꯛꯇ꯭ꯔꯤꯕ ꯐꯥꯎꯕ ꯆꯞ ꯆꯥꯕ ꯇꯧꯐꯝ ꯊꯣꯛꯄꯁꯤꯡ ꯇꯧꯕꯒꯤ ꯇꯉꯥꯏꯐꯗꯕ ꯂꯩ꯫ ꯑꯦꯛꯁꯄꯔꯠꯁꯤꯡꯅ ꯇ꯭ꯔꯦꯅꯤꯡ ꯃꯅꯨꯡꯗ ꯁꯔꯨꯛ ꯌꯥꯔꯤꯕꯁꯤꯡꯒꯤ ꯃꯐꯝꯗ ꯀꯔꯤ ꯀꯔꯤ ꯇꯧꯒꯅꯤ ꯍꯥꯏꯕꯗꯨ ꯅꯤꯡꯊꯤꯅ ꯇꯥꯛꯄꯤ ꯇꯝꯕꯤꯈꯤ ꯍꯥꯏꯈꯤ꯫ ꯇ꯭ꯔꯦꯅꯤꯡ ꯄ꯭ꯔꯣꯒ꯭ꯔꯥꯝ ꯑꯗꯨꯗ ꯍꯦꯗꯁ ꯑꯣꯐ ꯗꯤꯄꯥꯔꯠꯃꯦꯟꯠ, ꯌꯨꯅꯤꯠꯁ ꯑꯃꯗꯤ ꯁꯦꯛꯁꯟꯁꯤꯡꯒꯤ ꯅꯟ ꯇꯤꯆꯤꯡ ꯁ꯭ꯇꯥꯐ ꯑꯃꯗꯤ ꯔꯤꯝꯁꯀꯤ ꯁ꯭ꯇꯨꯗꯦꯟꯠ ꯀꯌꯥꯅ ꯁꯔꯨꯛ ꯌꯥꯈꯤ꯫ ꯍꯣꯁꯄꯤꯇꯥꯜꯁꯦ, ꯑꯦꯅꯤ PHC entry ꯂꯦꯚꯦꯜꯗ ꯑꯩꯈꯣꯏꯁꯤ ꯀꯅꯥꯒꯨꯝꯕ ꯑꯃꯅ ꯆꯦꯛ ꯇꯧꯔꯒ ꯔꯤꯝꯁ ꯍꯣꯁꯄꯤꯇꯥꯜꯁꯤ ꯐꯩ ꯐꯠꯇꯦ ꯍꯥꯏꯕꯁꯤ, ꯂꯦꯚꯦꯜꯗ ꯌꯧꯏ ꯌꯧꯗꯦ ꯍꯥꯏꯕꯁꯤ ꯍꯥꯏꯅꯕ ꯄ꯭ꯂꯥꯟ ꯇꯧꯏ꯫ ꯃꯁꯤꯒꯤ ꯄ꯭ꯂꯥꯟ ꯇꯧꯕꯒꯤ ꯃꯇꯨꯡ ꯏꯟꯅ ꯃꯥꯒꯤ ꯅꯤꯌꯣꯝꯗ ꯁ꯭ꯇꯥꯐ ꯈꯨꯗꯤꯡꯃꯛꯁꯤ ꯀꯅꯥꯒꯨꯝꯕ ꯑꯃꯅ ꯀꯔꯤꯒꯨꯝꯕ ꯍꯥꯔꯠ ꯑꯦꯇꯦꯛ ꯇꯧꯔꯕ ꯅꯠꯇ꯭ꯔꯒ ꯁꯣꯔ ꯐꯨꯜꯂꯕ, ꯃꯥꯒꯤ ꯏꯃꯔꯖꯦꯟꯁꯤ ꯂꯩꯔꯕ ꯃꯇꯝꯗ, ꯃꯐꯝ A ꯕ꯭ꯂꯣꯛꯇ ꯇꯥꯕ ꯑꯣꯏꯒꯦꯔꯥ, ꯍꯣꯁꯇꯦꯜꯗ ꯇꯥꯕ ꯑꯣꯏꯒꯦꯔꯥ, ꯋꯥꯔꯗꯇ ꯇꯥꯕ ꯑꯣꯏꯒꯦꯔꯥ, ꯔꯦꯁꯄꯣꯟ ꯇꯧꯕ ꯍꯩꯒꯗꯕꯅꯤ ꯍꯥꯏꯕꯁꯤ ꯃꯤ ꯈꯨꯗꯤꯡꯃꯛꯁꯤ ꯍꯣꯁꯄꯤꯇꯥꯜꯗ ꯊꯕꯛ ꯇꯧꯔꯨꯔꯕꯅꯤꯅ, ꯃꯦꯗꯤꯀꯦꯜ ꯀꯣꯂꯦꯖꯇ ꯊꯕꯛ ꯇꯧꯔꯨꯔꯕꯅꯤꯅ ꯍꯩꯕ ꯍꯥꯏꯕꯁꯤ ꯗꯔꯀꯥꯔ ꯑꯣꯏ꯫ ꯑꯗꯨꯅ ꯍꯌꯦꯡꯋꯥꯏ ꯂꯥꯛꯑꯒ ꯗꯥꯛꯇꯔ ꯑꯔꯨꯟꯗ, ꯄ꯭ꯔꯣꯐꯦꯁꯔ ꯒꯣꯖꯦꯟꯗ ꯁꯨꯃꯥꯏꯅ ꯇꯧꯗꯅ, ꯅꯪꯒꯤꯁꯤ ꯃꯉꯣꯟꯗ ꯍꯩꯕ꯭ꯔꯥꯅ ꯌꯦꯡꯉꯣꯏ꯫ ꯑꯦꯅꯤ ꯁ꯭ꯇꯥꯐ, ꯑꯩꯈꯣꯏ ꯀꯌꯥ ꯀꯜꯀꯤ ꯏꯟꯁꯄꯦꯛꯁꯟ ꯍꯟꯖꯤꯟ ꯍꯟꯖꯤꯟ ꯊꯦꯡꯅꯔꯦ꯫ ꯂꯝꯕꯤꯗ ꯍꯦꯛ ꯇꯧꯕ ꯁ꯭ꯇꯥꯐ ꯑꯃꯗ "ꯅꯪ ꯅꯈꯨꯠꯇ ꯌꯦꯇꯨꯝꯅ ꯊꯤꯟꯈ꯭ꯔꯦ, ꯅꯪ ꯀꯔꯤ ꯇꯧꯒꯅꯤ?" ꯍꯥꯏꯗꯅ ꯍꯪꯕ, ꯁ꯭ꯇꯥꯐꯇ ꯍꯦꯛ ꯍꯪꯉꯤ꯫ ꯏꯚꯟ ꯑꯩꯈꯣꯏꯒꯤ ꯍꯥꯎꯁ ꯀꯤꯄꯤꯡ ꯁ꯭ꯇꯥꯐꯇ ꯋꯥꯏ ꯁꯤꯠꯄꯗ ꯀꯃꯥꯏꯅ ꯁꯤꯠꯀꯅꯤ ꯃꯈꯣꯏꯗ ꯍꯪꯉꯤ꯫ "ꯅꯪ ꯁꯨꯃꯥꯏꯅ ꯇꯧꯗꯅ ꯏ ꯑꯃ ꯇꯥꯈ꯭ꯔꯦ, ꯀꯔꯤ ꯇꯧꯒꯅꯤꯅ?" ꯍꯪꯉꯤ꯫ ꯄꯨꯝꯅꯃꯛꯁꯤꯒ ꯂꯣꯏꯅ ꯂꯣꯏꯅꯅ ꯑꯩꯈꯣꯏꯗꯁꯨ ꯕꯦꯁꯤꯛ ꯂꯥꯏꯐ ꯁꯄꯣꯔꯠꯁꯤ ꯀꯃꯥꯏꯅ ꯇꯧꯒꯅꯤ, ꯀꯅꯥꯒꯨꯝꯕ ꯑꯃꯅ ꯋꯥꯟꯊꯈ꯭ꯔꯦ, ꯑꯩꯈꯣꯏ ꯀꯔꯤ ꯇꯧꯒꯅꯤ, ꯀꯅꯥꯒꯨꯝꯕ ꯑꯃꯅ ꯄꯨꯈ꯭ꯔꯦ, ꯀꯔꯤ ꯇꯧꯒꯅꯤ ꯍꯥꯏꯕꯁꯤ ꯈꯪꯕ ꯗꯔꯀꯥꯔ ꯂꯩ꯫ ꯑꯗꯨꯒꯤꯗꯃꯛꯇ ꯁ꯭ꯇꯥꯐ ꯈꯨꯗꯤꯡꯃꯛ ꯇ꯭ꯔꯦꯅꯤꯡ ꯇꯧꯅꯕ ꯑꯩꯈꯣꯏꯁꯦ ꯄ꯭ꯂꯥꯟ ꯇꯧꯕꯅꯤ꯫ ꯑꯗꯨ ꯑꯃꯨꯛꯇ ꯃꯤ ꯃꯌꯥꯝ ꯇꯧꯕ ꯌꯥꯏ, ꯉꯁꯤ ꯍꯣꯜꯁꯤꯗ ꯃꯤ 10,000 ꯄꯨꯂꯞ ꯇꯧꯕ ꯌꯥꯏ꯫ ꯇꯧꯕꯇꯕꯨ ꯑꯩꯅ ꯃꯌꯥꯝꯗ ꯃꯃꯥꯡ ꯀꯥꯈꯠꯄꯤꯔꯣ ꯍꯥꯏꯔꯤꯁꯦ, ꯃꯤ ꯈꯨꯗꯤꯡꯃꯛꯁꯤ ꯍꯪꯕ ꯌꯥꯕ ꯃꯤ ꯑꯃꯅꯤ꯫ ꯀ꯭ꯋꯦꯁꯆꯟ ꯍꯪꯕꯗ ꯑꯩꯗꯤ ꯈꯪꯗꯦ, ꯑꯩꯗꯤ ꯗꯥꯛꯇꯔ ꯅꯠꯇꯦ, ꯑꯩꯗꯤ ꯅꯔꯁ ꯅꯠꯇꯦ ꯍꯥꯏꯅ ꯍꯥꯏꯕ ꯌꯥꯔꯣꯏ꯫ ꯑꯩꯗꯤ ꯑꯁ꯭ꯋꯥꯏꯗ ꯇꯥꯕ, ꯑꯩꯗꯤ ꯀ꯭ꯂꯥꯔꯛꯅꯤ, ꯑꯩꯗꯤ ꯑꯅꯥꯕ, ꯑꯩ ꯃꯥꯡꯗ ꯃꯤꯗꯨ ꯋꯥꯟꯊꯈ꯭ꯔꯒ ꯑꯩꯗꯤ ꯅꯔꯁ ꯀꯧꯅꯤ, ꯗꯥꯛꯇꯔ ꯀꯧꯅꯤ ꯍꯥꯏꯕ ꯌꯥꯔꯣꯏ꯫ ꯏꯍꯥꯟ ꯍꯥꯟꯕ ꯔꯦꯁꯄꯣꯟꯗꯔꯁꯤ ꯑꯩꯈꯣꯏ ꯈꯨꯗꯤꯡꯃꯛꯀꯤ ꯏꯊꯧꯅꯤ ꯍꯥꯏꯕꯁꯤ ꯍꯧꯖꯤꯛꯀꯤ NABSꯀꯤ ꯑꯦꯀ꯭ꯔꯦꯗꯤꯇꯦꯁꯟ ꯀꯃꯤꯇꯤꯒꯤ ꯆꯦꯛ ꯂꯥꯛꯄ ꯃꯤꯅ ꯍꯪꯒꯅꯤ꯫ ꯑꯗꯨꯅ ꯑꯩ ꯑꯍꯥꯟꯕꯗ ꯄ꯭ꯔꯣꯐꯦꯁꯔ ꯕ꯭ꯔꯣꯖꯦꯟ, ꯑꯗꯒꯤꯗꯤ ꯍꯦꯗ ꯑꯣꯐ ꯗꯤꯄꯥꯔꯠꯃꯦꯟ ꯑꯦꯅꯦꯁꯊꯦꯁꯤꯌꯥ, ꯃꯥꯒꯤ ꯇꯤꯝꯅ ꯑꯌꯥꯝꯕ ꯇ꯭ꯔꯦꯅꯤꯡ ꯇꯧꯒꯅꯤ, ꯑꯃꯁꯨꯡ ꯔꯤꯝꯁꯇ ꯅꯦꯜꯁ ꯍꯥꯏꯅ ꯇꯤꯝ ꯑꯃ ꯂꯩ, ꯑꯗꯨꯅ ꯌꯥꯝ ꯑꯌꯥꯝꯕ ꯅꯦꯜꯁ ꯑꯃꯁꯨꯡ ꯑꯩꯈꯣꯏꯒꯤ ꯑꯦꯅꯦꯁꯊꯦꯁꯤꯌꯥ ꯗꯤꯄꯥꯔꯠꯃꯦꯟ ꯄ꯭ꯂꯁ ꯀꯣꯗ ꯕ꯭ꯂꯨ ꯀꯃꯤꯇꯤꯅ ꯑꯩꯈꯣꯏ ꯃꯌꯥꯝꯁꯤ ꯇ꯭ꯔꯦꯅꯤꯡ ꯇꯧꯕ ꯗꯔꯀꯥꯔ ꯂꯩ꯫ So for those students who have come late, RIMS Hospital is trying for a NABH accreditation. You know that when you buy any appliance, it should have a, like if you want to buy a medicine, it should be FDA certified, or it should be CDSCO, CSCO certified, or ISI certified. If you want to buy anything, if you want to buy a pressure cooker, you look for ISI mark. So like that, a hospital also needs accreditation that is done by NABH and NABL. So NABH and NABL, when they inspect a hospital or any part of the hospital, they may ask a staff, a housekeeping staff, a clerical staff, or anybody in the campus that if somebody suddenly faints in front of you, what will you do? Or if somebody has a heart attack, what will you do? You cannot answer, "I am not a doctor, I am not a nurse, I am still a student." You have to have basic training in BLS or basic life support system. So I think